ꯐꯖꯕꯅꯦ꯫ ꯑꯩꯗꯤ ꯐꯣꯇꯣ ꯄꯤꯛꯆꯔꯗꯣ꯫ ꯑꯣꯐꯤꯁ ꯆꯠꯇꯣꯏ ꯅꯠꯇ꯭ꯔꯣ? ꯅꯣꯏꯒꯤ ꯅꯍꯥꯟꯒꯤ ꯊꯦꯡꯒꯨꯒꯤ ꯀꯩꯅꯣꯗꯨꯕꯨ ꯌꯥꯔꯕ ꯖꯥꯠꯂꯣ, ꯀꯝꯄ꯭ꯌꯨꯇꯔꯗꯣ? ꯃꯗꯨ ꯌꯥꯔꯗꯤ ꯊꯕꯛ ꯀꯩꯝ ꯂꯩꯔꯣꯏꯗꯣꯏꯅꯤꯅꯦ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯑꯩꯒꯤ ꯕ꯭ꯂꯣꯒꯁꯤ ꯈꯤꯇꯪ ꯉꯟꯅ ꯊꯥꯒꯠꯄꯤꯔꯣ ꯈꯣꯠꯄꯤꯔꯣꯅ ꯇꯥꯛꯄꯤꯔꯛꯄ ꯌꯥꯎꯏꯀꯣ꯫ ꯑꯩꯅ ꯉꯟꯅ ꯊꯥꯒꯠꯄ ꯉꯝꯗ꯭ꯔꯤꯕꯁꯤꯒꯤ ꯃꯔꯝꯗꯤ ꯀꯔꯤꯒꯤꯅꯣ ꯍꯥꯏꯔꯒꯗꯤ, ꯑꯍꯥꯟꯕꯗꯀꯣ, ꯑꯩꯅ ꯑꯩꯒꯤ ꯕ꯭ꯂꯣꯒꯁꯦ ꯑꯩ ꯇꯠꯇꯅꯁꯨ ꯑꯩ ꯑꯗꯨꯝ ꯍꯥꯏꯖꯕꯅꯦ, ꯀꯃꯦꯟꯇꯁꯨ ꯑꯩ ꯑꯗꯨꯝ ꯔꯤꯄ꯭ꯂꯥꯏ ꯇꯧꯖꯕꯅꯦ꯫ ꯑꯩ ꯊꯦꯡꯉꯕꯗ ꯄꯨꯡ 9ꯗꯒꯤꯅ 9:30ꯒꯤ ꯃꯅꯨꯡꯗ ꯊꯥꯒꯠꯆꯒꯦꯅ, ꯊꯥꯒꯠꯂꯛꯀꯅꯦꯅ ꯑꯩꯒꯤ ꯕ꯭ꯂꯣꯒꯁꯦ꯫ ꯑꯩꯅ ꯄꯨꯡ 9ꯗꯒꯤꯅ 9:30ꯒꯤ ꯃꯅꯨꯡꯗ ꯔꯦꯟꯖ ꯊꯝꯃꯤꯁꯦ ꯀꯩꯅꯣꯗ, ꯑꯩ ꯄꯨꯡ 9ꯗ ꯆꯞ ꯆꯥꯅ ꯊꯥꯒꯠꯂꯛꯄ ꯉꯝꯗꯕ ꯌꯥꯏꯑꯕꯀꯣ꯫ ꯃꯗꯨ ꯉꯝꯗꯕ ꯇꯥꯔꯒꯗꯤ, ꯑꯣ, ꯁꯤꯒꯤ ꯃꯤꯔꯥꯡ ꯃꯍꯨꯝꯒꯤ ꯕ꯭ꯂꯣꯒꯁꯤꯗꯤ 9ꯗꯒꯤꯅ 9:30ꯒꯤ ꯃꯅꯨꯡꯁꯤꯗꯤ ꯀꯝꯄꯜꯁꯔꯤ 99.9% ꯊꯥꯒꯠꯂꯅꯤ ꯍꯥꯏꯕꯒꯤ ꯄꯣꯠ ꯑꯃ ꯂꯩꯔꯦ꯫ ꯑꯗꯒꯤ ꯇꯥꯏꯃꯤꯡ ꯑꯃ ꯅꯥꯏꯔꯦꯀꯣ, ꯃꯗꯨꯃ ꯂꯩꯔꯦ꯫ ꯑꯗꯒꯤ ꯑꯩꯅ ꯑꯃꯨꯛ ꯄꯨꯡ 9, ꯉꯜꯂꯕꯗ ꯄꯨꯡ 9 ꯂꯧꯖꯔꯤꯁꯤꯅ ꯀꯔꯤꯒꯤꯅꯣꯗ, ꯆꯥꯛ ꯏꯁꯤꯡ ꯑꯩꯈꯣꯏꯒꯤ, ꯍꯥꯏꯗꯤ ꯌꯨꯝꯗ ꯆꯥꯛ ꯏꯁꯤꯡ ꯆꯥꯔꯒ ꯑꯗꯨꯒꯤ ꯕ꯭ꯂꯣꯒ ꯍꯥꯞꯄ ꯌꯥꯎꯔꯛꯏ, ꯑꯗꯒꯤ ꯐꯦꯃꯤꯂꯤ ꯃꯌꯥꯝ ꯆꯥꯛ ꯆꯥꯔꯒ ꯃꯗꯨꯒꯤ ꯕ꯭ꯂꯣꯒ ꯍꯥꯞꯄ ꯌꯥꯎꯔꯛꯏ꯫ ꯃꯗꯨꯃꯥꯏꯅ ꯇꯧꯔꯛꯄ ꯀꯥꯟꯗꯗꯤ ꯆꯥꯛ ꯏꯁꯤꯡ ꯆꯥꯅꯔꯒ ꯇꯣꯛꯑꯀꯥꯟꯗꯗꯤ ꯄꯨꯡ 7:30 ꯑꯗꯒꯤ 8 ꯇꯥꯁꯜꯂꯛꯑꯦꯕ꯫ ꯑꯗꯨ 8ꯒꯤ ꯃꯇꯨꯡꯗ ꯑꯃꯨꯛ ꯋꯥꯠꯍꯧꯕ ꯏꯗꯤꯇꯤꯡ ꯈꯔ ꯑꯃꯨꯛ ꯇꯧꯔꯒ ꯑꯞꯂꯣꯗ ꯇꯧꯔꯛꯄꯒ ꯑꯗꯨꯝ ꯄꯨꯡ 9ꯁꯦ ꯑꯗꯨꯝ ꯇꯥꯁꯜꯂꯦꯕꯀꯣ꯫ ꯑꯗꯨꯅ ꯁꯨꯡꯁꯣꯏ ꯁꯣꯏꯗꯕꯤꯗ ꯑꯩꯅ ꯄꯨꯡ 9 ꯂꯧꯖꯔꯤꯁꯦ ꯁꯤꯒꯤꯅꯦꯕ꯫ ꯁꯤꯒꯤ ꯃꯃꯥꯡꯗ ꯉꯟꯈꯠꯅ ꯅꯣꯡꯃꯅ ꯄꯨꯡ 8ꯗ ꯑꯃꯨꯛ ꯊꯥ, ꯅꯣꯡꯃꯅ ꯑꯃꯨꯛ ꯄꯨꯡ 8:30ꯗ ꯊꯥ, ꯑꯩ ꯇꯧꯕꯗꯤ ꯌꯥꯏꯑꯕ꯫ ꯕ꯭ꯂꯣꯒꯁꯦ ꯉꯟꯅ ꯂꯣꯏꯕꯁꯨ ꯑꯗꯨꯝ, ꯑꯩꯅ ꯑꯗꯨꯝ ꯉꯟꯅ ꯑꯗꯨꯝ ꯂꯣꯏꯁꯤꯟꯕꯁꯨ ꯌꯥꯎꯋꯦꯕꯀꯣ꯫ ꯑꯗꯨ ꯑꯣꯏꯔꯒꯁꯨ ꯑꯩꯒꯤ ꯆꯦꯅꯦꯜꯁꯤꯒꯤ ꯍꯥꯏꯗꯤ ꯔꯤꯒꯨꯂꯔꯤꯇꯤ ꯑꯗꯩ ꯄꯪꯆꯨꯋꯦꯂꯤꯇꯤ ꯑꯃꯗꯤ ꯅꯥꯏꯗꯦꯗꯅ, ꯍꯥꯏꯗꯤ ꯃꯇꯝꯁꯦ ꯑꯁ ꯀꯔꯝ ꯀꯥꯟꯗ ꯊꯥꯒꯠꯇꯣꯏꯅꯣ? ꯅꯣꯡꯃꯅ ꯄꯨꯡ 7ꯇ ꯑꯃꯨꯛ ꯊꯥꯒꯠ, ꯅꯣꯡꯃꯅ ꯑꯃꯨꯛ ꯄꯨꯡ 8ꯗ ꯑꯃꯨꯛ ꯊꯥꯒꯠ, ꯅꯣꯡꯃꯅ ꯑꯃꯨꯛ ꯄꯨꯡ 8:30ꯗ ꯑꯃꯨꯛ ꯊꯥꯒꯠ꯫ ꯑꯩꯅ ꯊꯥꯒꯠꯅꯤꯡꯕ ꯃꯇꯝꯗ ꯊꯥꯒꯠꯄꯗꯨꯗꯤ ꯑꯩꯅꯁꯨ ꯑꯃꯨꯛ ꯄꯥꯝꯗꯕ꯫ ꯑꯩꯒꯤ ꯆꯥꯡ ꯅꯥꯏꯅ, ꯇꯥꯏꯃꯤꯡ ꯆꯥꯅ ꯀꯣ, ꯇꯥꯏꯃꯤꯡꯗꯨꯗ ꯍꯥꯏꯗꯤ ꯄ꯭ꯂꯁ ꯃꯥꯏꯅꯁ ꯃꯤꯅꯤꯠ 5 10 ꯈꯔ ꯑꯁꯣꯏ ꯑꯉꯥꯝ ꯌꯥꯎꯕꯅ ꯋꯥꯔꯤ ꯑꯃ ꯑꯣꯏꯈ꯭ꯔꯦꯅꯀꯣ꯫ ꯃꯗꯨꯒꯤꯗꯃꯛꯇꯅꯤꯀꯣ ꯃꯌꯥꯝꯅ ꯍꯣꯠꯅꯕꯤꯔꯦꯅ ꯈꯜꯂꯤ꯫ ꯃꯌꯥꯝꯅ ꯍꯥꯏꯕꯤꯔꯤꯗꯨꯁꯨ ꯉꯟꯅ ꯌꯦꯡꯉꯒꯗꯤ ꯍꯥꯏꯗꯤ ꯇꯨꯝꯕꯅꯤ ꯈꯪꯗꯦ, ꯑꯃ ꯑꯃ ꯂꯣꯏꯅꯃꯛ ꯇꯧꯕꯗꯣ ꯅꯪꯅꯕꯅꯤꯁꯨ ꯑꯩ ꯈꯟꯖꯩ꯫ ꯑꯗꯨꯅ ꯃꯌꯥꯝ ꯋꯥꯔꯧꯕꯤꯔꯣꯏꯅ ꯈꯜꯂꯤ꯫ ꯑꯗꯨꯒ ꯍꯧꯖꯤꯛ ꯅꯤꯡꯊꯝꯊꯥ ꯃꯇꯝꯁꯨ ꯆꯪꯁꯤꯜꯂꯛꯑꯦꯗꯅ, ꯑꯗꯨꯅ ꯅꯤꯡꯊꯝꯊꯥ ꯃꯇꯝ ꯆꯪꯁꯤꯜꯂꯛꯑꯒꯗꯤ ꯑꯩ ꯈꯤꯇꯪ ꯉꯟꯈꯠꯂꯛꯄ ꯌꯥꯕ꯭ꯔꯥꯅ ꯑꯩ ꯌꯦꯡꯖꯔꯛꯀꯦꯕ꯫ ꯄꯨꯡ 10 ꯇꯥꯔꯝꯃꯅꯤꯌꯦ꯫ ꯅꯥꯄꯤ ꯍꯧꯔꯛꯇ꯭ꯔꯕꯣ? ꯍꯥ? ꯑꯗꯨ ꯅꯥꯄꯤꯅꯦꯕ꯫ ꯑꯗꯨꯗꯤ ꯂꯩꯗꯤ ꯀꯗꯥꯏ? ꯂꯩꯗꯤ ꯑꯀꯥꯁꯕꯥꯅꯤ꯫ ꯂꯩ ꯃꯅꯨꯡꯗꯒꯤ ꯊꯣꯛꯂꯛꯇ꯭ꯔꯤꯗꯨꯔꯥ? ꯍꯥ? ꯉꯔꯥꯡꯒꯤ ꯈꯣꯡꯅꯦꯠꯀꯤꯗꯣ, ꯔꯨꯇꯤ ꯈꯣꯡꯅꯦꯠꯀꯤꯗꯣ, ꯀꯩꯗꯧꯕꯒꯤ ꯃꯃꯤꯡ ꯊꯣꯜꯂꯤꯅꯣ ꯍꯥꯏꯕꯗꯣ, ꯉꯔꯥꯡ ꯃꯣꯏ ꯑꯩꯈꯣꯏꯒꯤ ꯁꯕꯁꯀ꯭ꯔꯥꯏꯕꯔ ꯑꯅꯤꯅ ꯇꯥꯛꯄꯤꯔꯦꯕꯀꯣ꯫ ꯇꯥꯛꯄꯤꯔꯤꯁꯦ ꯁꯕꯁꯀ꯭ꯔꯥꯏꯕꯔꯁꯤꯡꯁꯦ ꯁꯅꯥꯇꯣꯝꯕꯤ ꯏꯔꯦꯡꯕꯝ, ꯑꯗꯒꯤ ꯑꯃꯅ ꯔꯣꯃꯤꯇꯥ ꯂꯥꯏꯁ꯭ꯔꯝ ꯀꯣ꯫ ꯑꯩꯒꯤ ꯅꯨꯡꯁꯤꯔꯕ ꯁꯕꯁꯀ꯭ꯔꯥꯏꯕꯔ ꯑꯅꯤꯁꯤꯅ ꯍꯥꯏꯕꯤꯔꯤꯁꯦ, ꯈꯣꯡꯅꯦꯠꯁꯦ ꯑꯩꯈꯣꯏꯒꯤ ꯐꯤ ꯁꯥꯅꯕ ꯀꯣꯟ ꯌꯣꯡꯈꯝ ꯍꯥꯏ, ꯃꯗꯨꯒꯤ ꯈꯣꯡꯅꯦꯠꯐꯝꯗꯨꯒ ꯃꯥꯟꯅꯕꯗꯒꯤ ꯊꯣꯟꯕꯅꯦꯅ ꯍꯥꯏꯌꯦꯕꯀꯣ꯫ ꯑꯩꯁꯨ ꯊꯥꯏꯅꯒꯤ ꯐꯤ ꯁꯥꯕꯒꯤ ꯌꯣꯡꯈꯣꯝ ꯍꯥꯏꯁꯦ ꯀꯃꯥꯏꯅ ꯇꯧꯕꯅꯣ ꯈꯪꯗꯦ꯫ ꯍꯣꯔꯦꯟ ꯑꯩꯈꯣꯏ ꯃꯥꯗ ꯑꯝꯇ ꯍꯪ ꯇꯥꯔꯦ꯫ ꯑꯗꯣ ꯁꯨꯃꯥꯏꯅ ꯇꯥꯛꯄꯤꯔꯛꯄꯒꯤꯗꯃꯛꯇ thank you. ꯑꯩꯗꯤ ꯍꯥꯟꯅ ꯌꯦꯔꯨꯝ ꯍꯧꯕꯁꯤꯗ ꯑꯩꯈꯣꯏ ꯇꯤꯜꯍꯧ, ꯃꯔꯣꯏ ꯀꯣ, ꯑꯗꯒꯤ ꯈꯥꯃꯦꯟ ꯑꯁꯤꯟꯕ ꯃꯌꯥꯝ ꯍꯥꯞꯄꯒ ꯆꯥꯅꯤꯡꯉꯦꯕ꯫ ꯏꯆꯥꯅꯨꯄꯥꯗꯣ ꯃꯗꯨ ꯍꯥꯞꯄꯒ, ꯍꯥꯞꯄ ꯑꯣꯝꯂꯦꯠꯇꯣ ꯀꯌꯥ ꯆꯥꯗꯕ, ꯑꯗꯨꯒꯤ ꯃꯥꯒꯤ ꯌꯦꯡꯉꯒ ꯑꯗꯨꯅ ꯄ꯭ꯂꯦꯟ ꯑꯗꯨꯝ ꯍꯧꯔ ꯑꯗꯨꯝ ꯆꯥꯔꯦ꯫ ꯑꯗꯨꯅ ꯍꯧꯖꯤꯛ ꯆꯥꯛ ꯆꯥꯊꯣꯛꯀꯦꯅ ꯇꯧꯔꯤꯕ꯫ ꯀꯩꯗꯧꯅꯤ, ꯄꯨꯡ 10:30 ꯇꯥꯁꯜꯂꯛꯑꯦ꯫ ꯇꯨ ꯊꯣꯛꯑ ꯆꯠꯈ꯭ꯔꯕꯅꯦ꯫ ꯆꯨꯝꯃꯤ꯫ ꯃꯣꯏ ꯃꯃꯥ ꯀ꯭ꯋꯥꯀꯩꯊꯦꯜ ꯆꯠꯈ꯭ꯔꯦ꯫ ꯃꯣꯏ ꯃꯃꯥ ꯀ꯭ꯋꯥꯀꯩꯊꯦꯜ ꯆꯠꯈ꯭ꯔꯦ꯫ ꯇꯨ, ꯑꯁꯤ ꯆꯠꯅꯕꯩ ꯇꯧꯈ꯭ꯔꯦ꯫ ꯈꯣꯡꯎꯞꯀ ꯇꯣꯡꯁꯤꯟꯈ꯭ꯔꯦ꯫ ꯆꯠꯈ꯭ꯔꯦ, ꯆꯠꯈ꯭ꯔꯦ꯫ ꯕꯦꯒ ꯄꯨꯔ, ꯕꯦꯒ ꯄꯨꯔ ꯆꯦꯟꯈ꯭ꯔꯦ꯫ ꯀꯃꯤꯇꯤ ꯄꯤꯔꯣ꯫ ꯄꯤꯔꯣ ꯍꯧꯖꯤꯛꯀꯤ ꯀꯃꯦꯟꯗꯣ꯫ ꯃꯥꯅꯦ, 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 ꯌꯥꯔꯕꯅꯤꯅꯦ꯫ ꯄꯤꯔꯣ ꯀꯃꯦꯟꯗꯣ ꯍꯧꯖꯤꯛ꯫ ꯇꯨꯃꯤꯟ ꯂꯩꯔꯁꯤꯗꯤ꯫ ꯀꯦꯃꯦꯔꯥ ꯅꯝꯃꯛꯑꯗꯤ꯫ ꯑꯁ, ꯐꯤꯜꯇꯔꯗ ꯌꯥꯔꯝꯃꯅꯤ, ꯃꯤꯊꯠꯅꯕꯅꯤꯅꯦ꯫ ꯀꯅꯥꯅ ꯊꯛꯇꯣꯏꯕ? ꯁꯤꯗ ꯍꯥꯏꯅꯩꯁꯦ, ꯍꯧꯖꯤꯛ ꯑꯩꯒꯤ ꯃꯤꯔꯥꯡ ꯍꯣꯝ ꯍꯥꯏꯕ ꯀꯥꯟꯗ ꯂꯣꯒꯣꯗꯣ ꯑꯩꯒꯤ ꯐꯣꯇꯣ ꯑꯣꯏꯅ ꯍꯥꯞꯄꯤꯗꯅ, ꯑꯍꯥꯟꯕꯗ ꯑꯩꯅ ꯃꯤꯔꯥꯡ ꯑꯃ ꯌꯦꯛꯑꯒ ꯔꯤꯜ ꯇꯧꯔꯒ ꯌꯦꯛꯄꯗꯣ, ꯃꯗꯨꯅ ꯐꯖꯩꯅ ꯍꯥꯏꯔꯤꯕ꯫ ꯃꯗꯨꯗꯣ ꯐꯖꯅ ꯁꯦꯡꯗꯕꯅꯦꯕ꯫ ꯃꯤꯔꯥꯡꯗꯣ ꯑꯃꯨꯛ ꯌꯦꯛꯁꯟ ꯇꯥꯏꯅꯦ ꯃꯥꯏꯗꯒ ꯑꯃꯨꯛ꯫ ꯅꯥꯀꯟ ꯅꯥꯀꯟ ꯁꯥꯏꯅ ꯄꯨꯔꯛꯈꯤꯗꯅꯤ꯫ ꯑꯩ ꯕꯣꯝꯕꯨ ꯍꯣꯔꯦꯟ ꯆꯥꯗꯣꯏꯅꯦ꯫ ꯍꯧꯖꯤꯛꯀꯤ ꯁꯥꯏ꯫ ꯈꯖꯤꯛ ꯈꯖꯤꯛꯇꯪꯒ ꯇꯧ ꯂꯩ꯫ ꯆꯩꯔꯛꯄꯗꯨꯗ ꯄꯤꯡ ꯑꯁꯦꯡꯕꯒꯤ ꯍꯧꯖꯤꯛꯀꯤ ꯀꯩꯅꯣꯗꯣ ꯊꯤꯔꯕꯅꯦ꯫ ꯐꯖꯕꯅꯦ꯫ ꯅꯆꯥꯅꯨꯄꯥꯅ ꯑꯩ ꯑꯦꯛꯇꯤꯡꯗꯁꯦ ꯑꯃꯨꯛꯀ ꯇꯧ, ꯑꯃꯨꯛꯀ ꯇꯧ꯫ ꯑꯩꯒꯤ ꯍꯧꯖꯤꯛꯀꯤ ꯃꯥꯅ ꯑꯦꯛꯇꯤꯡ ꯇꯧꯔꯤꯗꯨꯒ ꯑꯩꯒꯤ ꯐꯣꯇꯣ ꯑꯃ ꯍꯥꯞꯄꯗꯨꯅꯦꯕ꯫ ꯐꯣꯇꯣꯗꯨꯕꯨꯗꯤ ꯐꯖꯩꯍꯦ꯫ ꯐꯣꯇꯣꯗꯨ ꯅꯠꯇꯦ, ꯑꯩꯅ ꯐꯣꯇꯣꯗꯨꯁꯨ ꯑꯗꯨꯝ ꯍꯜꯂꯒ ꯅꯪꯒꯤ ꯂꯣꯏꯔꯛꯄꯒꯤ꯫ ꯍꯣꯏ, ꯌꯥꯏꯁꯦ꯫ ꯑꯩꯒꯤ ꯃꯥꯏꯗꯨꯗꯅꯦ ꯃꯤꯔꯥꯡꯂ ꯀꯩꯅꯣꯝ ꯌꯦꯛꯁꯜꯂꯒꯦ꯫ ꯑꯩꯒꯤ ꯐꯣꯇꯣꯒꯤ ꯃꯥꯏꯗꯨꯗ ꯌꯥꯔꯕꯣ? ꯌꯥꯔꯦꯀꯣ, ꯑꯗꯨ ꯑꯣꯏꯇꯥꯔꯗꯤ꯫ ꯍꯥ? ꯌꯦꯡꯈꯣꯝꯗꯣ ꯈꯪꯕ꯭ꯔꯥ? ꯉꯔꯥꯡꯒꯤ ꯑꯩꯒꯤ ꯈꯣꯡꯅꯦꯛꯀꯤ ꯇꯧꯕꯗ ꯃꯣꯏꯅ ꯐꯤ ꯁꯥꯕ ꯌꯣꯡꯈꯝ ꯍꯥꯏꯕꯅꯤꯅꯦ꯫ ꯍꯥ? ꯌꯣꯡꯈꯝ꯫ ꯌꯣꯡꯈꯝꯅ ꯐꯤ ꯁꯥꯕꯩꯗꯣ꯫ ꯑꯩꯈꯣꯏꯒꯤ ꯁꯨꯃꯥꯏꯅ ꯑꯗꯣ ꯃꯣꯏꯅ ꯈꯣꯡꯅꯦꯛ ꯁꯨꯃꯥꯏꯅ ꯅꯠꯇꯦ꯫ ꯂꯥꯛꯄꯗ ꯑꯩ ꯈꯪꯗꯦ꯫ ꯑꯩꯈꯣꯏꯗꯤ ꯇꯧꯗꯦ꯫ ꯅꯠꯇꯦꯗ꯫ ꯈꯣꯡꯅ ꯅꯦꯠꯄ ꯖꯒꯥꯗ ꯑꯦꯁꯀꯤ ꯇꯥꯏꯞꯇ ꯇꯧꯕ ꯑꯃ ꯌꯥꯎꯋꯦ ꯍꯥꯏꯕ꯫ ꯑꯗꯨꯅꯦꯕ ꯃꯣꯏꯅ ꯍꯥꯏꯗꯣ꯫ ꯑꯩ ꯈꯪꯗꯦꯕ꯫ ꯑꯩꯈꯣꯏ ꯌꯣꯡꯈꯝ ꯐꯤꯁꯦ ꯌꯥꯝ ꯁꯥꯔꯛꯑꯦꯕꯀꯣ꯫ ꯅꯠꯇꯦꯗ, ꯑꯩꯅ ꯍꯥꯏꯕꯗꯤ ꯌꯣꯡꯈꯝ ꯍꯥꯏꯁꯦ ꯑꯩꯈꯣꯏꯒꯤ ꯐꯂꯥꯡꯗ ꯇꯧꯔꯒ ꯒꯝ ꯒꯝ ꯇꯧꯕꯗꯨꯔꯣ? ꯅꯠꯇꯤꯌꯦ꯫ ꯅꯠꯇꯤꯌꯦ꯫ ꯌꯣꯡꯈꯝ ꯍꯥꯏꯗꯅ ꯂꯩꯌꯦꯕꯀꯣ꯫ ꯀꯣꯟꯁꯦ, ꯀꯣꯟꯁꯦ ꯅꯠꯇꯕ, ꯌꯣꯡꯈꯝ ꯍꯥꯏꯗꯣ ꯄꯥꯏꯌꯣꯡ ꯃꯆꯥꯗꯨꯔꯣ? ꯑꯩꯁꯨ ꯌꯣꯡꯈꯝ, ꯌꯣꯡꯈꯝ ꯑꯗꯨꯝ ꯍꯥꯏꯈꯤꯕꯅꯦ꯫ ꯅꯪ ꯈꯪꯕ꯭ꯔꯥ? ꯋꯥꯔꯤ ꯁꯥꯒꯦ ꯁꯥꯒꯦ ꯂꯥꯁꯇ ꯅꯠꯇꯦ, ꯌꯣꯡꯈꯝ ꯍꯥꯏꯅꯩꯌꯦꯕ, ꯈꯪꯕ꯭ꯔꯥ? ꯀꯣꯟꯗ ꯃꯇꯦꯛ, ꯀꯣꯟꯒꯨꯝꯕꯅꯦꯕ, ꯀꯣꯟꯅꯦꯕ꯫ ꯍꯣꯏꯅꯦ, ꯑꯗꯨꯗ ꯃꯣꯏ ꯍꯥꯏꯁꯦ ꯃꯗꯨꯒꯤ ꯀꯣꯟ ꯌꯣꯡꯈꯝꯗꯨꯗ ꯈꯣꯡ ꯅꯦꯠꯐꯝ ꯖꯒꯥꯗꯣ, ꯈꯣꯡ ꯅꯦꯠꯐꯝꯗꯣ, ꯍꯥ, ꯃꯗꯨ ꯃꯥꯟꯕꯒꯤ ꯑꯩꯈꯣꯏꯒꯤ ꯈꯣꯡꯅꯦꯠ ꯍꯥꯏꯅ ꯊꯣꯜꯂꯤꯅꯦ ꯍꯥꯏꯕ꯫ ꯑꯩꯈꯣꯏ ꯃꯥ ꯊꯦꯡꯅꯔꯛꯇꯦ ꯍꯥꯏꯕ꯫ ꯑꯣ, ꯊꯦꯡꯅꯔꯛꯇꯦ ꯍꯥꯏꯕꯅꯦꯕ꯫ ꯑꯩꯈꯣꯏꯁꯨ ꯊꯦꯡꯅꯔꯛꯇꯦꯕ꯫ ꯑꯩꯈꯣꯏ ꯊꯦꯡꯅꯕ ꯑꯗꯨꯅꯤ ꯅꯠꯇꯦ ꯑꯩꯅ ꯍꯥꯏꯕꯗꯤ ꯅꯪ, ꯆꯩ ꯃꯔꯤ ꯇꯧꯔꯒ ꯆꯩ ꯃꯔꯤꯁꯦ ꯑꯅꯤꯅꯤ ꯄꯨꯜꯂꯒ ꯁꯨꯃꯥꯏꯅ ꯁꯥꯟꯅꯩꯕ꯫ ꯑꯗꯣ ꯁꯨꯃꯥꯏꯅ ꯁꯨꯃꯥꯏꯅ ꯇꯧꯕꯗꯣ ꯑꯩꯈꯣꯏ ꯈꯪꯗꯦ꯫ ꯑꯣꯀꯦ꯫ ꯑꯗꯨꯅꯦ, ꯑꯗꯣ ꯔꯨꯇꯤꯗꯨꯗꯤ ꯑꯗꯨꯝ ꯈꯪꯉꯦꯕ, ꯔꯨꯇꯤ ꯈꯣꯡꯅꯦꯠ ꯃꯆꯥꯗꯨꯗꯤ꯫ ꯑꯗꯨꯅꯦ, ꯁꯤꯒꯨꯝꯕ ꯎꯁꯦ, ꯅꯠꯇꯦ, ꯁꯤꯒꯨꯝꯕꯁꯦ, ꯁꯤꯒꯨꯝꯕꯁꯦ ꯑꯅꯤ ꯑꯅꯤ ꯂꯣꯜꯂꯒ ꯑꯅꯤ ꯑꯅꯤ ꯂꯣꯜꯂꯒ ꯃꯔꯤ ꯊꯝꯃꯦꯗꯅ, ꯑꯗꯨꯗꯤ ꯃꯔꯤ ꯈꯪꯉꯦ꯫ ꯑꯅꯤ ꯑꯅꯤꯁꯦ ꯄꯨꯟꯁꯤꯟꯅꯔꯒ꯫ ꯃꯗꯨꯗꯤ ꯈꯪꯉꯦꯕ, ꯑꯩꯈꯣꯏ ꯀꯣꯟꯗꯣ ꯅꯠꯇ꯭ꯔꯣ? ꯐꯤ ꯀꯣꯟꯗ ꯑꯗꯨꯃꯥꯏꯅ ꯑꯁꯥꯡꯕ, ꯁꯤꯒꯨꯝꯕ ꯑꯁꯥꯡ ꯑꯁꯥꯡꯕ ꯑꯅꯤ ꯑꯅꯤ ꯇꯧꯕꯗꯨꯗꯤ ꯃꯗꯨꯗꯤ ꯈꯪꯉꯦꯕ ꯑꯩꯁꯨ꯫ ꯑꯗꯨꯃꯥꯏꯅ ꯑꯗꯨꯝ ꯇꯧ ꯂꯥꯛꯑꯦ꯫ ꯑꯣꯀꯦ꯫ ꯅꯪꯅ ꯈꯪꯗꯕ, ꯑꯩꯈꯣꯏꯅ ꯈꯪꯗꯕ ꯑꯣꯏꯔꯝꯃꯅꯤ꯫ ꯑꯩꯈꯣꯏ ꯃꯃꯥꯡꯗ ꯇꯧꯔꯝꯃꯤꯗꯤ ꯈꯪꯗꯦ, ꯑꯗꯨꯒ ꯑꯩꯈꯣꯏꯅ ꯈꯪꯉꯛꯄꯗꯗꯤ ꯑꯗꯨꯃꯥꯏꯅ ꯇꯧ ꯂꯩꯔꯝꯃꯦ꯫ ꯌꯦꯡꯉꯨꯀꯣ, ꯃꯁꯤ ꯅꯨꯄꯤ ꯃꯆꯥꯅ ꯇꯧꯔꯤꯁꯦ ꯌꯦꯡꯉꯨ꯫ ꯃꯈꯨꯝꯁꯦ ꯂꯣꯏꯅꯃꯛ ꯂꯧꯊꯣꯛꯑꯦ, ꯑꯗꯨꯒꯅꯦ ꯈꯨꯗꯣꯝꯕꯤꯁꯤꯗ ꯃꯥꯅ ꯊꯤꯡꯖꯤꯜꯂꯤꯁꯦ ꯌꯦꯡꯉꯨ꯫ ꯌꯥꯗ꯭ꯔꯕ ꯊꯣꯏꯕꯤ? ꯃꯗꯨ ꯀꯅꯥꯅ ꯇꯧꯒꯦ ꯃꯗꯨꯃꯥꯏꯅ? ꯃꯗꯨ ꯀꯅꯥꯅ ꯇꯧꯒꯦꯕ ꯃꯗꯨꯃꯥꯏꯅ? ꯕꯣꯜ ꯄꯦꯟ ꯑꯉꯥꯡꯕ? ꯁ꯭ꯀꯦꯠꯁ ꯄꯦꯟ ꯏꯒꯦ ꯍꯥꯏꯕ꯭ꯔꯥ? ꯑꯗꯨ ꯁ꯭ꯀꯦꯠꯁ ꯄꯦꯟꯗꯨ ꯂꯩ꯫ ꯃꯗꯨ ꯀꯅꯥꯅ ꯀꯃꯥꯏꯅ ꯇꯧꯒꯦꯕ? ꯀꯅꯥꯅ ꯇꯧꯒꯦꯗꯨꯗꯣ? ꯄꯄꯥ꯫ ꯑꯣ, ꯅꯄꯥ ꯑꯗꯨꯃꯥꯏꯅ ꯇꯧꯕ꯭ꯔꯣ? ꯄꯄꯥꯅ ꯑꯗꯨꯃꯥꯏꯅ? ꯃꯥꯡꯍꯟꯒꯅꯨꯀꯣ꯫ ꯄꯣꯔꯛꯎꯀꯣ ꯑꯗꯨꯒ꯫ ꯈꯣꯡ ꯆꯞꯀꯅꯤ, ꯈꯣꯡ ꯆꯞꯀꯅꯤ꯫ ꯊꯤꯔꯕꯣ? ꯍꯥ? ꯊꯤꯔꯕꯣ? ꯊꯤꯔꯕ꯭ꯔꯕ? ꯊꯤꯔꯦ, ꯐꯪꯗ꯭ꯔꯦ꯫ ꯃꯗꯨ ꯃꯥ ꯉꯁꯥꯏ ꯑꯌꯨꯛ ꯐꯥꯎ ꯂꯩꯍꯧꯕꯅꯦ꯫ ꯁꯣꯝꯗ ꯑꯣꯏꯅ ꯐꯝꯃꯣ, ꯁ꯭ꯋꯥꯏꯗ꯫ ꯉꯁꯥꯏ ꯑꯌꯨꯛ ꯐꯥꯎ ꯂꯩꯍꯧꯕꯅꯦꯕ꯫ ꯑꯗꯨꯒꯤ, ꯑꯁ, ꯐꯔꯦꯗ, ꯉꯔꯥꯡ ꯅꯨꯡꯗꯥꯡꯗꯤ ꯊꯦꯡꯅꯔꯛꯑꯕꯅꯦꯕ꯫ ꯑꯗꯨ ꯅꯪ ꯀꯩꯅꯣ ꯇꯧꯔꯒ ꯑꯩꯗꯤ ꯑꯃꯨꯛ ꯀꯦꯁ ꯂꯥꯛꯄ ꯆꯠꯂꯦꯕ꯫ ꯁꯤ ꯂꯩꯍꯧ ꯌꯥꯔꯦ, ꯃꯃꯜꯁꯨ ꯌꯥꯏꯗ꯫ ꯑꯗꯨ ꯍꯦꯜ ꯑꯦꯛꯁ ꯍꯥꯏꯗꯨꯗ ꯂꯨꯄꯥ 8500 ꯄꯤꯔꯤꯗꯣ ꯊꯥ 6 ꯈꯛꯇꯅꯤ, ꯑꯅꯧꯕꯅꯤ, ꯒ꯭ꯌꯥꯟ ꯇꯥꯊꯣꯛꯀꯦ꯫ ꯁꯤꯗ ꯍꯥꯏꯅꯩꯁꯦ, ꯑꯩꯈꯣꯏꯒꯤ ꯑꯦꯛꯁꯔꯁꯥꯏꯁꯀꯤ ꯁꯥꯏꯀꯜꯗꯣ, ꯃꯗꯨ ꯍꯦꯛꯇ ꯊꯣꯛꯇ꯭ꯔꯦꯕ꯫ ꯀꯥꯎꯊꯣꯛꯄ꯫ ꯉꯁꯥꯏ ꯑꯃ ꯑꯩꯈꯣꯏ ꯕꯥꯅ ꯑꯃꯨꯛ ꯃꯥ ꯀꯦꯁ ꯆꯠꯂꯨꯔꯒ ꯑꯩꯉꯣꯟꯗ ꯄꯨꯂꯞ ꯂꯥꯛꯑꯒ ꯁꯤ ꯆꯦꯜꯂꯨ, ꯁꯤ ꯆꯦꯜꯂꯣꯅ ꯆꯦꯜꯂꯕ, ꯑꯣꯔꯗꯔ ꯇꯧꯔꯕ꯫ ꯑꯣꯔꯗꯔ ꯇꯧꯔꯀꯥꯟꯗ ꯑꯃꯨꯛ ꯑꯩꯈꯣꯏꯒꯤ ꯍꯦꯟ ꯃꯨꯚꯃꯦꯟꯗꯣ ꯌꯥꯎꯗꯕ ꯑꯣꯏꯔꯝꯃꯕ꯫ ꯍꯧꯖꯤꯛ ꯈꯛꯇ ꯑꯃꯨꯛ ꯀꯦꯟꯁꯦꯜ ꯇꯧꯊꯣꯛꯈ꯭ꯔꯦꯕ꯫ ꯑꯗꯨꯕꯨꯗꯤ ꯃꯣꯏꯅ ꯗꯤꯁꯄꯥꯁ ꯇꯧꯊꯣꯛꯀꯥꯟꯗ ꯑꯗꯨꯗ ꯑꯃꯨꯛ ꯍꯥꯏꯗꯤ ꯊꯤꯔꯤꯅꯦꯕ ꯃꯥꯒꯤꯁꯦ ꯀꯔꯝꯕ ꯆꯦꯟꯒꯗꯒꯦꯅ꯫ ꯃꯥꯅ ꯄꯥꯝꯃꯤꯁꯤꯅ, ꯑꯩꯈꯣꯏ ꯕꯥꯅ ꯄꯥꯝꯃꯤꯁꯤꯅ ꯈꯨꯠꯀꯤ ꯃꯨꯞꯃꯦꯟ ꯌꯥꯎꯕ ꯄꯣꯠꯇꯨꯅꯦꯕ꯫ ꯃꯣꯏꯅ ꯁꯤꯐ ꯇꯧꯗꯨꯒꯤ ꯇꯧꯔꯕꯅꯦꯕ ꯑꯗꯨꯗꯣ꯫ ꯑꯗꯨꯕꯨꯗꯤ ꯀꯦꯟꯁꯦꯜ ꯇꯧꯈ꯭ꯔꯦꯕ, ꯌꯥꯔꯦꯕ꯫ ꯑꯗꯣ ꯐꯖꯅ ꯊꯤꯈꯤꯒꯦ ꯍꯥꯏꯔꯕ? ꯊꯤꯈꯤꯒꯦ꯫ ꯑꯗ ꯀꯣꯝꯄꯅꯤꯅ ꯐꯪꯁꯟ ꯂꯩꯌꯦꯕ, ꯑꯗꯨꯗꯤ ꯇꯧꯅꯤꯡꯗꯦꯕ꯫ ꯔꯦꯁ ꯍꯥꯏꯁꯤꯗꯤ ꯃꯥꯏ ꯃꯈꯜ ꯃꯈꯜ ꯏꯂꯦꯛꯇ꯭ꯔꯤꯛꯀꯤ ꯍꯣꯏꯅꯦ, ꯌꯦꯡꯉꯣꯅꯦ꯫ ꯀꯣꯝꯄꯅꯤꯅꯦꯕ꯫ ꯑꯗꯨ ꯔꯤꯁ ꯑꯣꯏꯔꯁꯨꯅꯦ, ꯃꯣꯏꯅ ꯆꯥꯏꯅꯤꯁꯀꯤ ꯄꯣꯠꯇꯅꯦ꯫ ꯅꯠꯇꯦ, ꯆꯥꯏꯅꯤꯁꯀꯤ ꯐꯨꯖꯟꯕ꯫ ꯁꯤꯗꯤ ꯍꯔꯤꯌꯥꯅꯥ ꯒꯨꯔꯒꯥꯎꯟꯒꯤ ꯃꯦꯅꯨꯐꯦꯛꯆꯔꯅꯦꯕ꯫ ꯃꯦꯗ ꯏꯟ ꯏꯟꯗꯤꯌꯥꯅꯦꯕ꯫ ꯔꯤꯁꯇꯤ ꯑꯃ ꯅꯪꯒꯟ ꯉꯥꯅꯕ ꯌꯥꯎꯗꯕꯗꯤ ꯇꯣꯞ ꯋꯥꯟꯗ ꯂꯩꯌꯦꯕ꯫ ꯍꯣꯏꯅꯦ, ꯌꯦꯡꯉꯣꯅꯦ ꯑꯗꯨꯒ ꯄꯥꯎ꯫ ꯑꯗꯨꯒ ꯅꯪꯅ ꯁꯤꯗꯩ ꯄꯣꯠꯇꯣ ꯌꯥꯔꯦ ꯍꯥꯏ ꯀꯥꯟꯗꯅꯦ, 800 ꯈꯛ ꯍꯦꯟꯖꯜꯂꯒ ꯅꯪꯒꯟ ꯌꯥꯎꯍꯧꯕ ꯑꯃ ꯐꯕ꯫ ꯄꯣꯠꯇꯣ ꯁꯤꯗꯩ ꯈꯛ, ꯁꯤꯗꯩ ꯌꯥꯔꯦ ꯍꯥꯏ ꯀꯥꯟꯗ ꯑꯣꯏꯅ ꯆꯦꯜꯂꯁꯦꯕ꯫ ꯊꯧꯒꯠꯄꯤꯌꯨ ꯃꯅꯤꯡꯂꯣꯝꯗꯒꯤ꯫ ꯑꯁ, ꯄꯨꯡ 4:30 ꯈꯔ ꯍꯦꯜꯂꯦ꯫ ꯏꯕꯥꯅꯤ ꯀ꯭ꯋꯥꯀꯩꯊꯦꯜꯗ ꯆꯠꯀꯦꯅ ꯊꯧꯒꯠꯂꯤꯅꯤꯀꯣ, ꯊꯕꯛ ꯈꯔ ꯂꯩꯕ꯫ ꯀ꯭ꯋꯥꯀꯩꯊꯦꯜꯕꯨ ꯍꯥꯏꯔꯗꯤ ꯃꯣꯏꯒꯤ ꯌꯨꯝꯗꯅꯤꯀꯣ, ꯃꯄꯥꯝ꯫ ꯅꯠꯇ꯭ꯔꯥ ꯆꯦꯆꯦ? ꯑꯁ, ꯃꯤ ꯃꯌꯥꯝꯁꯦ ꯌꯦꯡꯉꯨ꯫ ꯁꯤꯗ ꯇꯦꯁ ꯇꯧꯔꯤꯕ ꯃꯤ ꯃꯌꯥꯝꯁꯦ꯫ ꯌꯨꯝꯗ ꯊꯣꯛꯂꯛꯑꯕꯅꯤꯅ, ꯍꯥꯏꯗꯤ ꯊꯣꯛꯂꯛꯏꯅꯤ꯫ ꯑꯗꯨꯗ ꯂꯥꯏꯕꯛ ꯊꯤꯕꯗꯒꯤ ꯄꯣꯖꯤꯇꯤꯚ ꯑꯣꯏꯕꯗꯒꯤ ꯗꯥꯏꯔꯦꯛ ꯀꯣꯚꯤꯗ ꯀꯦꯌꯔ ꯁꯦꯟꯇꯔꯗ ꯌꯧꯕꯁꯨ ꯑꯗꯨꯝ ꯌꯥꯎꯔꯤꯅꯤꯗ꯫ ꯍꯧꯖꯤꯛꯇꯤ ꯀꯤꯔꯨꯝ ꯀꯤꯔꯦꯗ ꯀꯣꯚꯤꯗ ꯀꯦꯌꯔ ꯁꯦꯟꯇꯔꯗ ꯂꯩꯒꯗꯕ꯫ ꯇꯧꯅꯔꯤꯕ, ꯃꯅꯤꯄꯨꯔꯗ ꯇꯧꯅꯔꯤꯕ ꯐꯤꯕꯝꯁꯤꯒ ꯏꯔꯥꯡꯁꯤꯒ ꯑꯩꯅ ꯍꯥꯏꯅꯤꯡꯉꯤꯁꯦ ꯀꯩꯅꯣ ꯈꯪꯉꯝꯃꯅꯤꯀꯣ꯫ ꯐꯧ ꯑꯍꯥꯝꯕ ꯇꯔꯦꯠ, ꯈꯔꯣꯏ ꯑꯍꯥꯝꯕ ꯀ꯭ꯋꯥ ꯁꯤ ꯃꯣꯏꯗ ꯐꯝꯕ ꯅꯨꯡꯉꯥꯏꯕꯤꯕ꯭ꯔꯣ ꯁꯣꯝꯒꯤꯁꯤꯕꯨ? ꯍꯥ? ꯍꯥ? ꯁꯤꯗ ꯑꯣꯏꯅ ꯇꯨꯝꯃꯣꯗꯅ ꯑꯗꯨꯗꯤ꯫ ꯀꯥꯡꯈꯟ ꯊꯥꯔꯒ꯫ ꯐꯥꯏ ꯊꯥꯔ, ꯐꯥꯏ ꯊꯥꯔ꯫ ꯍꯥ? ꯀꯥꯡꯈꯟ ꯊꯥꯔꯒ ꯇꯨꯝꯃꯣ, ꯅꯣꯏ ꯗꯥꯒ ꯅꯕꯥꯅꯤ ꯌꯥꯅꯤꯌꯦ꯫ ꯀꯩꯒꯤ ꯉꯝꯃꯣꯏꯗꯣꯏꯕ? ꯍꯥ? ꯆꯣꯡꯁꯤꯜꯂꯁꯨ ꯀꯥꯏꯔꯔꯣꯏ, ꯁꯤꯗꯤ ꯇꯦꯛꯑꯔꯣꯏ꯫ ꯅꯪꯗ ꯌꯥꯏꯅꯦ, ꯆꯣꯡꯉꯤꯅꯦ ꯑꯩꯗꯤ꯫ ꯑꯩꯗꯤ ꯌꯥꯏꯅꯦ꯫ ꯑꯩꯗꯤ ꯆꯣꯡꯉꯦ, ꯅꯪꯅ ꯆꯣꯡꯗꯕ ꯋꯥꯅꯦ꯫ ꯈꯪꯉꯕꯣ? ꯌꯥꯝꯅ ꯁ꯭ꯇ꯭ꯔꯦꯠ ꯂꯥꯏꯟꯗ ꯆꯠꯇ꯭ꯔꯣ? ꯐꯖꯗ꯭ꯔꯣ ꯑꯇꯤꯌꯥꯁꯦ? ꯁꯤꯒꯤ ꯀꯩꯅꯣꯗꯅ, ꯀꯦꯃꯦꯔꯥꯗꯅ ꯍꯦꯟꯅ ꯐꯖꯗ꯭ꯔꯣ? ꯍꯥ? ꯑꯩꯈꯣꯏ ꯁꯤꯗ ꯌꯦꯡꯕꯕꯨꯗꯤ ꯐꯖꯩ, ꯐꯖꯩꯌꯦ꯫ ꯁꯤꯗ ꯕ꯭ꯂꯨ, ꯁ꯭ꯋꯥꯏꯗ ꯕ꯭ꯂꯨ ꯂꯥꯏꯟ ꯑꯃ ꯆꯠꯂꯤꯁꯤꯗꯤ꯫ ꯁꯦ, ꯄꯤꯁ 10 ꯂꯩꯔꯦ꯫ ꯌꯥꯔꯅꯤ? ꯇꯤꯟ ꯌꯥꯝ ꯄꯥꯏꯔꯦ ꯁꯤꯗ꯫ ꯑꯩ ꯇꯨꯔꯦ, ꯇꯨꯔꯦ, ꯇꯨꯔꯦ꯫ ꯍꯥꯞꯆꯜꯂꯨ꯫ ꯀꯌꯥ ꯍꯨꯠꯂꯤꯅꯣ? ꯑꯅꯤ ꯑꯍꯨꯝ꯫ ꯁꯤꯗ ꯀꯩ ꯍꯥꯞꯇꯣꯏꯕ ꯑꯗꯨꯒ ꯁꯤꯗ ꯀꯩ? ꯑꯩꯈꯣꯏꯒꯤꯗꯤ ꯃꯥꯆꯧꯅ ꯌꯦꯔꯨꯝ ꯊꯣꯡꯈ꯭ꯔꯦ꯫ ꯅꯪꯒꯤꯗꯤ, ꯌꯦꯡꯉꯤ, ꯅꯪꯒꯤꯗꯤ ꯅꯪ ꯗꯁꯀꯨꯁꯨ ꯆꯥꯕ ꯇꯥꯕ꯫ ꯗꯁꯀꯨꯁ ꯊꯣꯡꯉꯦ ꯍꯥꯏꯌꯣ꯫ ꯅꯪ ꯆꯥꯗ꯭ꯔꯤꯗꯨꯗꯤ? ꯍꯥ? ꯃꯥꯆꯧꯗꯤ ꯊꯣꯡꯈ꯭ꯔꯦ꯫ ꯇꯥꯃꯣꯗꯤ ꯗꯁꯀꯨꯁ ꯊꯣꯡꯕ ꯆꯥꯗꯦꯗꯅ꯫ ꯃꯥꯆꯧꯁꯨ꯫ ꯇꯥꯅꯤꯡꯗꯦ꯫ ꯌꯦꯡꯉꯤꯁꯦ ꯌꯦꯡꯉꯨ꯫ ꯁꯤꯗ ꯀꯩ ꯍꯥꯞꯀꯦ? ꯁꯤꯗ ꯀꯩ ꯍꯥꯞꯄ? ꯑꯗꯨꯅ ꯍꯧꯖꯤꯛ ꯑꯩꯅ ꯂꯩꯈꯤꯕ ꯌꯦꯔꯨꯝꯗꯣ ꯃꯥ ꯄꯤꯖꯕ ꯌꯥꯔꯣꯏꯀꯣ꯫ ꯗꯁꯀꯨꯁꯗꯅꯦ ꯃꯦꯝ, ꯑꯝꯇ ꯑꯣꯛ ꯑꯝꯇ ꯍꯥꯞꯄ ꯊꯣꯡꯉꯦ ꯗꯁꯀꯨꯁ꯫ ꯗꯁꯀꯨꯁ ꯆꯥꯕ ꯆꯥꯗꯕ꯫ ꯑꯗꯨꯝ ꯃꯦ ꯇꯧꯁꯜꯂꯣ ꯑꯝꯇ꯫ ꯁꯧꯖꯜꯂꯣ ꯑꯝꯇ, ꯁꯧꯖꯜꯂꯣ꯫ ꯆꯩꯁꯜꯂꯣ꯫ ꯁꯥꯎꯔꯒ ꯀꯩꯅꯣ? ꯆꯩꯁꯜꯂꯣ꯫ ꯆꯩꯁꯜꯂꯣ꯫ ꯑꯦꯍꯦ, ꯁꯥꯎꯔꯨꯔꯣ ꯁꯦ? ꯅꯪ ꯅꯪ ꯇꯧꯁꯜꯂꯣ꯫ ꯑꯩ ꯁꯥꯎꯔꯨꯔꯣ ꯁꯦ? ꯅꯪ ꯅꯪ ꯇꯧꯁꯜꯂꯣ꯫ ꯈꯨꯗꯣꯝꯕꯤꯗꯨꯗꯤ꯫ ꯀꯔꯤ? ꯁꯥꯎꯔꯒ ꯋꯥ ꯉꯥꯡꯕꯗꯣ ꯑꯝꯇ ꯇꯧꯁꯜꯂꯣꯃꯦ꯫ ꯕꯦ, ꯕꯦ, ꯕꯦ ꯍꯥꯏꯕ꯭ꯔꯣ? ꯕꯦ, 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 ꯌꯥꯔꯦ꯫ ꯉꯔꯥꯡꯗꯤ IPLꯗ ꯀꯤꯡꯁ 11 ꯄꯟꯖꯥꯕꯅ ꯐꯖꯅ ꯅꯩꯈ꯭ꯔꯦꯀꯣ꯫ ꯉꯔꯥꯡꯁꯦ ꯁꯤꯅꯦꯃꯥ ꯌꯦꯡꯕ ꯀꯥꯟꯗ, ꯍꯥꯏꯗꯤ ꯇꯤꯚꯤ ꯌꯦꯡꯕ ꯀꯥꯟꯗ ꯑꯩꯅ ꯌꯦꯡꯅꯤꯡꯕ, ꯍꯥꯏꯗꯤ ꯐꯤꯂꯝ ꯅꯨꯡ ꯑꯃꯠꯇ ꯂꯥꯛꯑꯝꯗꯕ꯫ ꯑꯗꯣ ꯁꯨꯝ ꯃꯣꯏꯒꯤ ꯁꯦꯀꯦꯟ ꯏꯅꯤꯡꯁꯇꯣ ꯌꯦꯡꯕ ꯀꯥꯟꯗ ꯁꯨꯝ ꯅꯨꯡꯉꯥꯏꯔꯛꯄ ꯍꯥꯏꯇꯥꯔꯦ꯫ ꯑꯗꯒꯤ ꯀꯤꯡꯁ 11 ꯄꯟꯖꯥꯕꯅ ꯐꯖꯅ ꯅꯩꯈ꯭ꯔꯦ RCB꯫ ꯑꯗꯣ ꯉꯁꯤ ꯃꯨꯝꯕꯥꯏ ꯏꯟꯗꯤꯌꯟꯁꯀ KKRꯒꯅꯤꯅ, ꯑꯗꯨꯅ ꯀꯔꯝꯕꯅ ꯅꯩꯗꯣꯏꯅꯣꯗꯤ ꯈꯪꯗꯦꯀꯣ꯫ ꯑꯗꯣ ꯑꯩꯒꯤ ꯑꯣꯏꯅꯗꯤ KKRꯅ ꯀꯥꯍꯟꯅꯤꯡꯉꯦ꯫ ꯑꯗꯨꯅ ꯌꯦꯡꯉꯁꯤ, ꯍꯌꯦꯡ ꯍꯣꯔꯦꯟ ꯑꯗꯨꯝ ꯈꯪꯉꯅꯤꯀꯣ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯑꯅꯧꯕ ꯚ꯭ꯌꯨꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night, bye bye. ꯊꯣꯏꯕꯤ, ꯑꯝꯇ ꯕꯥꯏ ꯕꯥꯏ ꯇꯧꯔꯣ꯫ ꯕꯥꯏ ꯕꯥꯏ꯫ ꯎꯕ꯭ꯔꯥ? ꯎꯕ꯭ꯔꯥ ꯅꯪ?